ꯑꯍꯥꯟꯕꯗ ꯃꯔꯨꯑꯣꯏꯕ ꯑꯇꯦꯟꯕ ꯄꯥꯎ ꯈꯔ ꯃꯌꯥꯝꯗ ꯊꯝꯖꯒꯦ꯫ ꯉꯁꯤ ꯑꯌꯨꯛ ꯀꯨꯀꯤ ꯃꯤꯂꯤꯇꯦꯟꯠꯁꯤꯡꯅ ꯃꯣꯔꯦꯗ ꯅꯣꯡꯃꯩ ꯔꯥꯎꯟ ꯈꯔ ꯀꯥꯞꯊꯣꯔꯛꯈ꯭ꯔꯦ ꯍꯥꯏꯔꯤ꯫ ꯑꯃꯔꯣꯝꯗꯅ ꯐꯒꯥꯎꯆꯥꯎ ꯄꯨꯂꯤꯁ ꯁ꯭ꯇꯦꯁꯟꯒꯤ ꯃꯃꯥꯡꯗ ꯉꯁꯤ ꯑꯌꯨꯛ ꯀꯨꯃꯣꯟ ꯔꯦꯖꯤꯃꯦꯟꯠ ꯑꯃꯁꯨꯡ ꯈꯨꯟꯖꯥꯁꯤꯡꯒ ꯃꯨꯛꯅꯕ ꯊꯣꯛꯈ꯭ꯔꯦ꯫ ꯃꯌꯥꯝ ꯄꯨꯟꯅ ꯑꯅꯧꯕ ꯑꯞꯗꯦꯠ ꯉꯥꯏꯃꯤꯟꯅꯁꯦ ꯍꯥꯏꯅ ꯆꯦꯅꯦꯜꯁꯤꯒꯤ ꯃꯥꯏꯀꯩꯗꯒꯤꯁꯨ ꯃꯌꯥꯝꯒꯤ ꯃꯐꯝꯗ ꯃꯈꯥ ꯇꯥꯅ ꯊꯝꯖꯔꯤ꯫ ꯑꯍꯥꯟꯕꯗ, PHEDꯅ ꯄꯥꯏꯞ ꯐꯨꯝꯕꯒꯤ ꯂꯝꯕꯤ ꯇꯛꯈꯥꯏꯔꯝꯂꯒ ꯁꯦꯝꯖꯤꯟꯗꯅ ꯊꯝꯂꯝꯕꯗ RK ꯏꯃꯣꯅ ꯋꯥꯔꯧꯈ꯭ꯔꯦ꯫ Public Health Engineering Department, PHED ꯃꯅꯤꯄꯨꯔꯅ ꯇꯣꯉꯥꯟ ꯇꯣꯉꯥꯟꯕ ꯃꯐꯝꯁꯤꯡꯗ ꯄꯥꯏꯞ ꯐꯨꯝꯕꯒꯤ ꯊꯕꯛ ꯆꯠꯊꯔꯝꯂꯒ ꯅꯤꯡꯊꯤꯅ ꯂꯝꯕꯤ ꯁꯦꯝꯖꯤꯜꯂꯝꯗꯕꯗ ꯁꯒꯣꯜꯕꯟ ꯑꯦꯁꯦꯝꯕ꯭ꯂꯤ, ꯁꯒꯣꯜꯕꯟ ACꯒꯤ ꯀꯟꯁꯇꯤꯇ꯭ꯌꯨꯑꯦꯟꯁꯤꯒꯤ MLA ꯔꯥꯖꯀꯨꯃꯥꯔ ꯏꯃꯣꯅ ꯋꯥꯔꯧꯔꯦ꯫ ꯁꯒꯣꯜꯕꯟ ACꯒꯤ MLA ꯔꯥꯖꯀꯨꯃꯥꯔ ꯏꯃꯣꯅ ꯃꯍꯥꯛꯀꯤ ꯁꯣꯁꯤꯌꯦꯜ ꯃꯤꯗꯤꯌꯥ ꯑꯦꯀꯥꯎꯟꯠꯇ ꯉꯁꯤ ꯊꯥꯒꯠꯂꯛꯄ ꯄꯣꯁꯠ ꯑꯃꯗ PHEDꯅ ꯇꯧꯔꯤꯕ ꯊꯕꯛ ꯃꯑꯣꯡ ꯑꯁꯤꯕꯨ ꯌꯥꯝꯅ ꯋꯥꯔꯧꯅ ꯋꯥꯐꯝ ꯀꯌꯥ ꯊꯝꯂꯤ꯫ ꯄꯣꯁꯠ ꯑꯗꯨꯗ ꯍꯥꯏꯔꯤꯕ ꯋꯥꯔꯣꯜꯗꯤ, PHEDꯅ ꯂꯝꯕꯤ ꯇꯧꯔꯝꯕꯒꯤ ꯂꯣꯏꯅ ꯁꯣꯛꯄ ꯍꯦꯟꯖꯤꯜꯂꯦ, ꯈꯔ ꯈꯔ ꯁꯦꯝꯖꯤꯜꯂꯝꯃꯣ꯫ ꯗꯤꯄꯥꯔꯠꯃꯦꯟꯠꯅ ꯄꯥꯏꯞꯀꯤ ꯁꯦꯝꯗꯕꯁꯨ ꯌꯥꯗꯦ, ꯄꯥꯏꯞ ꯑꯅꯧꯕ ꯌꯥꯝꯅꯁꯨ ꯍꯥꯞꯄꯤ꯫ ꯑꯗꯨꯕꯨ ꯂꯝꯕꯤꯁꯨ ꯈꯔ ꯁꯦꯝꯖꯤꯜꯂꯣ, ꯅꯠꯇ꯭ꯔꯗꯤ ꯑꯩꯅ ꯂꯣꯏꯅ ꯁꯦꯝꯗꯨꯅ ꯂꯩꯔꯦ꯫ ꯗꯤꯄꯥꯔꯠꯃꯦꯟꯠꯇꯒꯤ ꯁꯦꯜ ꯍꯟꯖꯤꯟꯍꯟꯒꯅꯤꯀꯣ, ꯑꯩꯗꯤ ꯌꯥꯔꯣꯏ ꯍꯥꯏꯕꯁꯤꯅꯤ꯫ ꯃꯍꯥꯛꯀꯤ ꯄꯣꯁꯠ ꯑꯗꯨꯗ ꯃꯈꯥ ꯇꯥꯅ ꯍꯥꯏꯔꯤꯕꯗꯤ, AC ꯑꯁꯤꯒꯤ ꯃꯅꯨꯡꯗ ꯂꯩꯔꯤꯕ ꯅꯦꯄ꯭ꯔꯥꯃꯦꯖꯣꯔ, ꯀ꯭ꯋꯥꯀꯩꯊꯦꯜ SD ꯄꯦꯇꯔ ꯁ꯭ꯀꯨꯜꯗꯒꯤ ꯊꯤꯌꯥꯝ ꯂꯩꯀꯥꯏ, ꯁꯌꯥꯡ ꯖꯪꯁꯟ, ꯃꯩꯅꯣ ꯂꯩꯔꯛꯇꯒꯤ ꯀꯪꯉꯥꯝꯕꯝ ꯂꯩꯀꯥꯏꯒꯤ ꯂꯩꯔꯛ ꯃꯅꯨꯡꯁꯤꯡ ꯑꯊꯨꯕꯗ ꯀꯣꯏꯂꯥꯁ ꯊꯥꯕ ꯍꯧꯔꯒꯅꯤ꯫ ꯂꯣꯏꯅꯅ ꯁꯌꯥꯡ ꯂꯩꯔꯛꯀꯤ ꯂꯝꯕꯤ ꯄꯥꯛꯊꯣꯛꯇꯨꯅ ꯁꯦꯝꯖꯤꯟꯅꯅꯕ ꯑꯃꯁꯨꯡ ꯀꯩꯁꯥꯝꯄꯥꯠꯇꯒꯤ ꯅꯝꯕꯨꯜ ꯇꯨꯔꯦꯜ ꯃꯄꯥꯜꯒꯤ ꯂꯝꯕꯤꯁꯨ ꯑꯊꯨꯕꯗ ꯁꯦꯝꯂꯒꯅꯤ꯫ ꯄꯟꯕ ꯌꯥꯕꯗꯤ, ꯁꯒꯣꯜꯕꯟ AC ꯌꯥꯎꯅ ꯃꯅꯤꯄꯨꯔꯒꯤ ꯇꯣꯉꯥꯟ ꯇꯣꯉꯥꯟꯕ ꯑꯦꯁꯦꯝꯕ꯭ꯂꯤ ꯀꯟꯁꯇꯤꯇ꯭ꯌꯨꯑꯦꯟꯁꯤꯁꯤꯡꯗ PHEDꯅ ꯅꯧꯅ ꯄꯥꯏꯞ ꯐꯨꯝꯕꯒꯤ ꯊꯕꯛꯁꯤꯡ ꯍꯧꯈꯤꯕ ꯆꯍꯤꯗꯒꯤ ꯆꯠꯊꯔꯛꯈꯤꯕꯅꯤ꯫ ꯍꯥꯏꯔꯤꯕ ꯂꯝꯕꯤꯁꯤꯡꯁꯤꯗ PHEDꯅ ꯄꯥꯏꯞ ꯐꯨꯝꯕ ꯂꯣꯏꯁꯤꯟꯈ꯭ꯔꯕ ꯃꯇꯨꯡꯗ ꯂꯩꯔꯤꯕ ꯅꯨꯡ ꯂꯩꯕꯥꯛ ꯈꯔ ꯈꯣꯠꯆꯤꯜꯂꯒ ꯊꯝꯂꯝꯕ ꯅꯠꯇꯅ ꯅꯤꯡꯊꯤꯅ ꯑꯃꯠꯇ ꯁꯦꯝꯕꯤꯗꯕꯒꯤ ꯋꯥꯀꯠ ꯀꯌꯥ ꯂꯥꯛꯇꯨꯅ ꯂꯩꯔꯤꯕꯅꯤ꯫ ꯂꯝꯕꯤꯒꯤ ꯐꯤꯕꯝ ꯁꯣꯛꯅ ꯂꯩꯔꯤꯕ ꯁꯌꯥꯡ ꯂꯩꯔꯛꯇꯒꯤ ꯃꯤꯑꯣꯏ ꯑꯃꯅ ꯄꯥꯎꯆꯦ ꯑꯁꯤꯒ ꯎꯅꯔꯨꯕꯗ ꯍꯥꯏ, ꯂꯝꯕꯤ ꯑꯁꯤ ꯍꯧꯈꯤꯕ ꯆꯍꯤꯗꯒꯤ ꯉꯥꯏꯍꯥꯛ ꯂꯩꯇꯅ ꯂꯝꯕꯤꯒꯤ ꯅꯥꯛꯌꯦꯠꯇ ꯇꯧꯊꯣꯛ ꯇꯧꯁꯤꯟ ꯇꯧꯗꯨꯅ ꯂꯥꯛꯈꯤ꯫ PHEDꯒꯤ ꯃꯥꯏꯀꯩꯗꯒꯤ ꯃꯤꯌꯥꯝꯒꯤ ꯈꯟꯗꯨꯅ ꯑꯅꯧꯕ ꯄꯥꯏꯞ ꯐꯨꯝꯕꯒꯤ ꯊꯕꯛ ꯆꯠꯊꯔꯤꯕ ꯑꯁꯤꯕꯨꯁꯨ ꯊꯥꯒꯠꯇꯕ ꯉꯝꯗꯦ꯫ ꯑꯗꯨꯕꯨ ꯄꯥꯏꯞ ꯐꯨꯝꯕꯒꯤ ꯊꯕꯛꯁꯤꯡ ꯂꯣꯏꯈꯤꯕꯗꯤ ꯌꯥꯝꯅ ꯀꯨꯏꯔꯦ꯫ ꯃꯈꯥ ꯇꯥꯅ ꯂꯝꯕꯤ ꯑꯁꯤꯕꯨ ꯇꯥꯛꯊꯣꯛꯇꯨꯅ ꯊꯝꯂꯝꯂꯤꯕꯁꯤꯡꯅ ꯍꯥꯟ ꯍꯟꯅ ꯌꯦꯡꯗꯅ ꯃꯇꯝ ꯁꯥꯡꯅ ꯊꯝꯂꯛꯄ ꯑꯁꯤꯗꯤ ꯃꯤꯌꯥꯝꯕꯨ ꯀꯔꯤꯁꯨ ꯂꯩꯇꯅ ꯈꯟꯕꯒꯤ ꯊꯧꯑꯣꯡ ꯑꯃꯅꯤ꯫ ꯂꯝꯕꯤꯒꯤ ꯐꯤꯕꯝ ꯑꯁꯤꯅ ꯃꯔꯝ ꯑꯣꯏꯗꯨꯅ ꯅꯨꯃꯤꯗꯥꯡꯒꯤ ꯃꯇꯝꯗ ꯑꯃꯁꯨꯡ ꯑꯌꯨꯛ ꯅꯨꯡꯊꯤꯜꯗ ꯐꯥꯎꯕ ꯆꯠꯊꯣꯛ ꯆꯠꯁꯤꯟ ꯇꯧꯕꯗ ꯑꯦꯛꯁꯤꯗꯦꯟꯠ ꯃꯁꯤꯡ ꯊꯤꯉꯝꯗꯅ ꯊꯣꯛꯂꯤ꯫ ꯂꯥꯏꯕꯛ ꯐꯕꯗꯒꯤ ꯃꯤ ꯁꯤꯕ ꯌꯥꯎꯗ꯭ꯔꯕꯁꯨ ꯐꯤꯕꯝ ꯊꯤꯅ ꯁꯣꯛꯄ ꯀꯌꯥ ꯌꯥꯎꯔꯤ꯫ ꯅꯣꯡꯃ ꯅꯣꯡꯃꯒꯤ ꯂꯝꯕꯤꯒꯤ ꯐꯤꯕꯝ ꯐꯠꯁꯤꯜꯂꯛꯇꯕꯅ ꯅꯥꯛ ꯌꯦꯠꯇ ꯂꯩꯔꯤꯕ ꯃꯤꯌꯥꯝꯗꯗꯤ ꯑꯋꯥꯕꯒꯤ ꯃꯁꯛꯅꯤ꯫ ꯂꯝꯕꯤ ꯑꯁꯤ ꯁ꯭ꯀꯨꯜ ꯀꯌꯥꯁꯨ ꯂꯩꯕꯅ ꯒꯥꯔꯤ ꯃꯁꯤꯡ ꯌꯥꯝꯅ ꯆꯠꯂꯤ꯫ ꯃꯔꯝ ꯑꯗꯨꯅ ꯂꯣꯀꯦꯜꯒꯤ MLAꯁꯤꯡꯗ ꯋꯥꯀꯠꯄ ꯐꯥꯎꯕ ꯌꯥꯎꯔꯕꯅꯤ꯫ ꯑꯊꯨꯕꯗ ꯂꯝꯕꯤ ꯑꯁꯤ ꯀꯣꯏꯂꯥꯁ ꯊꯥꯗꯨꯅ ꯃꯤꯌꯥꯝꯅ ꯊꯦꯡꯅꯔꯤꯕ ꯈꯨꯗꯣꯡꯆꯥꯗꯕꯁꯤꯡ ꯑꯁꯤ ꯀꯣꯛꯍꯟꯅꯅꯕ ꯍꯣꯠꯅꯕꯤꯌꯨ ꯍꯥꯏꯈꯤ꯫ ꯑꯇꯣꯞꯄ ꯄꯥꯎ ꯑꯃꯗꯅ, ꯏꯍꯣ ꯍꯣꯕ ꯃ꯭ꯌꯥꯟꯃꯥꯔꯒ ꯇꯥꯏꯅꯕ ꯉꯝꯈꯩ ꯅꯥꯔꯀꯣ ꯁ꯭ꯃꯒꯂꯤꯡ ꯏꯃꯤꯒ꯭ꯔꯦꯟꯠꯁ ꯏꯟꯐ꯭ꯂꯛꯁ ꯍꯦꯟꯒꯠꯂꯛꯂꯤ꯫ ꯏꯟꯗꯤꯌꯥꯒꯤ ꯃ꯭ꯌꯥꯟꯃꯥꯔꯒ ꯇꯥꯏꯅꯕ ꯁꯝꯕꯜ ꯈꯥꯗꯕ ꯀꯤꯂꯣꯃꯤꯇꯔ 1,643 ꯁꯥꯡꯕ ꯉꯝꯈꯩ ꯄꯔꯤꯡꯒꯤ ꯃꯅꯨꯡꯗ ꯀꯤꯂꯣꯃꯤꯇꯔ 918 ꯂꯣꯝ ꯁꯥꯡꯕ ꯃꯅꯤꯄꯨꯔ ꯑꯃꯁꯨꯡ ꯃꯤꯖꯣꯔꯥꯝꯒ ꯇꯥꯏꯅꯕ ꯉꯝꯈꯩ ꯄꯔꯤꯡ ꯐꯥꯎꯗꯨꯅ ꯂꯣꯟꯅ ꯌꯥꯗꯕ ꯃꯑꯣꯡꯗ ꯃ꯭ꯌꯥꯟꯃꯥꯔꯒꯤ ꯃꯤꯑꯣꯏꯁꯤꯡ ꯆꯪꯁꯤꯜꯂꯛꯄ, ꯗ꯭ꯔꯒꯁꯤꯡ ꯄꯨꯁꯤꯜꯂꯛꯄ ꯑꯃꯗꯤ ꯃꯤꯂꯤꯇꯦꯟꯠꯁꯤꯡ ꯌꯥꯎꯅ ꯄꯥꯝꯗꯕ ꯃꯑꯣꯡꯗ ꯃꯤ ꯆꯪꯁꯤꯜꯂꯛꯄ ꯍꯦꯟꯒꯠꯂꯛꯄꯅ ꯌꯥꯝꯅ ꯋꯥꯅꯤꯡꯉꯥꯏ ꯑꯣꯏꯕ ꯐꯤꯕꯝ ꯑꯃꯗ ꯂꯩꯔꯤ꯫ ꯑꯃꯔꯣꯝꯗꯅ ꯃꯤꯖꯣꯔꯥꯝꯒꯤ ꯑꯅꯧꯕ ꯆꯤꯐ ꯃꯤꯅꯤꯁꯇꯔꯅ ꯏꯟꯗꯤꯌꯥ ꯑꯃꯗꯤ ꯃ꯭ꯌꯥꯟꯃꯥꯔꯒ ꯇꯥꯏꯅꯕ ꯉꯝꯈꯩ ꯁꯝꯕꯜ ꯈꯥꯕꯗ ꯌꯥꯅꯤꯡꯗꯕ ꯐꯣꯡꯗꯣꯛꯂꯕꯁꯨ, ꯑꯦꯗꯨꯀꯦꯁꯟ ꯑꯃꯁꯨꯡ ꯑꯦꯛꯁꯇꯔꯅꯦꯜ ꯑꯦꯐꯤꯌꯔꯁꯀꯤ ꯊꯕꯛ ꯄꯨꯕ Union Minister of State Doctor R.K. ꯔꯟꯖꯟꯅ ꯉꯝꯈꯩ ꯁꯝꯕꯜ ꯈꯥꯅꯕ ꯁꯦꯟꯇꯔꯅ ꯂꯧꯈꯠꯂꯛꯄ ꯊꯕꯛꯁꯤꯡ ꯌꯥꯅꯤꯡꯕ ꯐꯣꯡꯗꯣꯛꯈ꯭ꯔꯦ꯫ ꯗ꯭ꯔꯒ ꯇ꯭ꯔꯦꯗꯀꯤ ꯊꯕꯛꯁꯤꯡ ꯑꯃꯁꯨꯡ ꯈꯨꯗꯣꯡꯊꯤꯅꯤꯡꯉꯥꯏ ꯑꯣꯏꯕ ꯃꯑꯣꯡꯗ ꯃꯤ ꯆꯪꯁꯤꯜꯂꯛꯄꯒꯤ ꯌꯥꯝꯅ ꯆꯌꯦꯠꯅꯕ ꯋꯥꯐꯝꯁꯤꯡꯒꯤ ꯃꯊꯛꯇ ꯍꯧꯈꯤꯕ ꯆꯍꯤ ꯏꯪ 2021ꯗ ꯊꯣꯛꯈꯤꯕ ꯃ꯭ꯌꯥꯟꯃꯥꯔꯒꯤ ꯏꯔꯥꯡꯅ ꯃꯔꯝ ꯑꯣꯏꯗꯨꯅ ꯁꯧꯒꯠꯂꯕ ꯃꯤ ꯃꯌꯥꯝ ꯑꯃ ꯉꯝꯈꯩ ꯂꯥꯟꯁꯤꯟꯗꯨꯅ ꯆꯪꯁꯤꯜꯂꯛꯄ ꯑꯁꯤꯅ ꯏꯟꯗꯤꯌꯥꯒꯤ ꯑꯣꯊꯣꯔꯤꯇꯤꯁꯤꯡꯗ ꯌꯥꯝꯅ ꯑꯋꯥꯕ ꯐꯤꯕꯝ ꯑꯣꯏꯍꯜꯂꯦ꯫ ꯁꯝꯕꯜ ꯈꯥꯗꯕ ꯃ꯭ꯌꯥꯟꯃꯥꯔꯒꯤ ꯏꯟꯗꯤꯌꯥꯒ ꯇꯥꯏꯅꯕ ꯀꯤꯂꯣꯃꯤꯇꯔ 1,643 ꯁꯥꯡꯕ ꯉꯝꯈꯩ ꯄꯔꯤꯡ ꯑꯔꯨꯅꯥꯆꯜ ꯄ꯭ꯔꯗꯦꯁ ꯀꯤꯂꯣꯃꯤꯇꯔ 520, ꯃꯅꯤꯄꯨꯔ ꯀꯤꯂꯣꯃꯤꯇꯔ 398, ꯅꯥꯒꯥꯂꯦꯟ ꯀꯤꯂꯣꯃꯤꯇꯔ 215 ꯑꯃꯁꯨꯡ ꯃꯤꯖꯣꯔꯥꯝ ꯀꯤꯂꯣꯃꯤꯇꯔ 510ꯒꯤ ꯅꯥꯀꯟ ꯑꯅꯤꯒꯤ ꯃꯔꯛꯇ ꯂꯩꯔꯤꯕ ꯃꯤꯑꯣꯏꯁꯤꯡ ꯄꯥꯁꯄꯣꯔꯠ ꯅꯠꯇ꯭ꯔꯒ ꯚꯤꯖꯥ ꯌꯥꯎꯗꯅ ꯀꯤꯂꯣꯃꯤꯇꯔ 16 ꯐꯥꯎꯕ ꯁꯥꯡꯅ ꯆꯪꯊꯣꯛ ꯆꯪꯁꯤꯟ ꯇꯧꯕꯒꯤ ꯑꯌꯥꯕ ꯄꯤꯔꯤꯕ ꯐ꯭ꯔꯤ ꯃꯨꯚꯃꯦꯟꯠ ꯔꯦꯖꯤꯝ, FMR, ꯃꯈꯥ ꯆꯠꯊꯗꯅꯕ ꯁꯦꯟꯇꯔꯅ ꯋꯥꯔꯦꯞ ꯂꯧꯈ꯭ꯔꯕꯅꯤ꯫ ꯑꯁꯥꯝ ꯔꯥꯏꯐꯜꯁ ꯑꯃꯁꯨꯡ ꯕꯣꯔꯗꯔ ꯔꯣꯗ ꯑꯣꯔꯒꯅꯥꯏꯖꯦꯁꯟꯒꯤ ꯑꯣꯐꯤꯁꯤꯌꯦꯜꯁꯤꯡꯅ ꯐꯣꯡꯗꯣꯛꯈꯤꯕꯒꯤ ꯃꯇꯨꯡ ꯏꯟꯅ, ꯃꯅꯤꯄꯨꯔ ꯑꯃꯁꯨꯡ ꯃ꯭ꯌꯥꯟꯃꯥꯔꯒꯤ ꯂꯣꯟꯅꯕ ꯉꯝꯈꯩꯗ ꯁꯝꯕꯜ ꯈꯥꯕ ꯍꯧꯖꯤꯛ ꯍꯧꯖꯤꯛ ꯆꯠꯊꯔꯤ ꯑꯃꯗꯤ ꯂꯥꯛꯀꯗꯧꯔꯤꯕ ꯆꯍꯤ 4-5ꯒꯤ ꯃꯅꯨꯡꯗ ꯃ꯭ꯌꯥꯟꯃꯥꯔꯒ ꯇꯥꯏꯅꯕ ꯃꯐꯝ ꯄꯨꯝꯅꯃꯛ ꯁꯝꯕꯜ ꯈꯥꯅꯕ ꯊꯧꯔꯥꯡꯁꯨ ꯇꯧꯔꯤ꯫ ꯑꯁꯥꯝ ꯔꯥꯏꯐꯜꯁꯀꯤ ꯃꯀꯣꯛ ꯊꯣꯡꯕ ꯑꯣꯐꯤꯁꯤꯌꯦꯜ ꯑꯃꯅ ꯐꯣꯡꯗꯣꯔꯛꯄꯒꯤ ꯃꯇꯨꯡ ꯏꯟꯅ, ꯉꯝꯈꯩ ꯁꯝꯕꯜ ꯈꯥꯒꯗꯕ ꯑꯁꯤꯗ FMRꯕꯨ ꯂꯥꯟꯅ ꯁꯤꯖꯤꯟꯅꯕ ꯊꯤꯡꯅꯕ ꯈꯛꯀꯤ ꯅꯠꯇꯦ, ꯑꯗꯨꯕꯨ ꯃꯁꯤ ꯏꯃꯤꯒ꯭ꯔꯦꯟꯠꯁꯤꯡ, ꯗ꯭ꯔꯒ ꯄꯦꯗꯂꯤꯡ ꯑꯃꯁꯨꯡ ꯁꯅꯥ ꯁ꯭ꯃꯒꯂꯤꯡ ꯇꯧꯕꯒꯤ ꯊꯕꯛꯁꯤꯡꯁꯨ ꯊꯦꯡꯅꯕꯅꯤ꯫ FMRꯒꯤ ꯈꯨꯗꯣꯡꯆꯥꯕ ꯂꯧꯗꯨꯅ ꯏꯟꯁꯔꯖꯦꯟꯠ ꯑꯥꯎꯠꯐꯤꯠꯁꯤꯡ ꯉꯝꯈꯩ ꯂꯥꯟꯊꯣꯛ ꯂꯥꯟꯁꯤꯟ ꯇꯧꯏ ꯑꯃꯗꯤ ꯏꯟꯗꯤꯌꯥꯔꯣꯝꯗ ꯆꯪꯁꯤꯜꯂꯛꯂꯒ ꯂꯥꯟꯗꯥꯕꯒꯤ ꯊꯕꯛ ꯆꯠꯊꯔꯝꯂꯒ ꯃ꯭ꯌꯥꯟꯃꯥꯔꯗ ꯑꯃꯨꯛ ꯆꯦꯟꯁꯤꯟꯈꯤꯕ ꯉꯝꯃꯤ꯫ ꯃꯅꯤꯄꯨꯔꯒꯤ ꯆꯤꯐ ꯃꯤꯅꯤꯁꯇꯔ N ꯕꯤꯔꯦꯟꯅ FMR ꯀꯛꯊꯠꯄꯤꯅꯕ union home ꯃꯤꯅꯤꯁꯇ꯭ꯔꯤꯗ ꯍꯥꯏꯖꯈꯤꯕ ꯂꯩꯈꯤꯕꯒ ꯂꯣꯏꯅꯅ ꯍꯟꯗꯛꯀꯤ ꯃꯤꯈꯜꯗ ꯃꯥꯏꯊꯤꯕ ꯅꯪꯈ꯭ꯔꯕ ꯃꯤꯖꯣꯔꯥꯝꯒꯤ ꯍꯥꯟꯅꯒꯤ ꯆꯤꯐ ꯃꯤꯅꯤꯁꯇꯔ ꯖꯣꯔꯥꯝꯊꯪꯒꯥꯅ ꯃ꯭ꯌꯥꯟꯃꯥꯔꯗꯒꯤ ꯂꯣꯅ ꯌꯥꯗꯕ ꯃꯑꯣꯡꯗ ꯗ꯭ꯔꯒꯁꯤꯡ ꯄꯨꯁꯤꯜꯂꯛꯄ ꯑꯃꯗꯤ ꯂꯣꯅ ꯌꯥꯗꯕ ꯑꯇꯩ ꯄꯣꯠꯂꯝꯁꯤꯡ ꯄꯨꯁꯤꯜꯂꯛꯄ ꯊꯤꯡꯅꯕ ꯊꯕꯛ ꯂꯧꯈꯠꯄꯤꯅꯕ ꯌꯨꯅꯥꯏꯇꯦꯗ ꯅꯦꯁꯟꯗ ꯍꯥꯏꯖꯕ ꯂꯩꯈꯤꯕꯅꯤ꯫ ꯃ꯭ꯌꯥꯟꯃꯥꯔ ꯑꯣꯊꯣꯔꯤꯇꯤꯅ ꯌꯦꯡꯁꯤꯟꯗꯅ ꯑꯃꯗꯤ ꯑꯊꯤꯡꯕ ꯊꯝꯗꯅ ꯄꯣꯄꯤ ꯊꯥꯕ ꯑꯃꯗꯤ ꯗ꯭ꯔꯒ ꯀꯔꯕꯥꯔ ꯇꯧꯕꯒꯤ ꯊꯕꯛ ꯆꯠꯊꯗꯨꯅ ꯃꯤꯖꯣꯔꯥꯝ ꯑꯃꯁꯨꯡ ꯃꯅꯤꯄꯨꯔ ꯌꯥꯎꯅ ꯑꯋꯥꯡ ꯅꯣꯡꯄꯣꯛ ꯂꯝꯗꯝꯗ ꯗ꯭ꯔꯒꯁꯤꯡ ꯄꯨꯁꯤꯜꯂꯛꯏ ꯍꯥꯏꯅꯁꯨ ꯍꯥꯟꯅꯒꯤ ꯆꯤꯐ ꯃꯤꯅꯤꯁꯇꯔ ꯖꯣꯔꯥꯝꯊꯪꯒꯥꯅ ꯐꯣꯡꯗꯣꯛꯈꯤ꯫ ꯃ꯭ꯌꯥꯟꯃꯥꯔ, ꯂꯥꯑꯣꯁ ꯑꯃꯁꯨꯡ ꯊꯥꯏꯂꯦꯟꯒꯤ ꯇꯥꯏꯅꯕꯗ ꯂꯩꯕ ꯒꯣꯜꯗꯟ ꯇ꯭ꯔꯥꯏꯡꯒꯜꯗ ꯅꯠꯇꯅ ꯃ꯭ꯌꯥꯟꯃꯥꯔꯗ ꯂꯩꯔꯤꯕ ꯃꯤꯂꯤꯇꯦꯟꯠ ꯑꯥꯎꯠꯐꯤꯠꯁꯤꯡꯅꯁꯨ ꯃ꯭ꯌꯥꯟꯃꯥꯔꯗ ꯄꯣꯄꯤ ꯊꯥꯕꯒꯤ ꯊꯕꯛꯁꯤꯡ ꯆꯠꯊꯩ꯫ ꯃꯃꯥꯡ ꯊꯥꯒꯤ 31ꯗ ꯊꯕꯛꯇꯒꯤ ꯄꯣꯊꯥꯈꯤꯕ ꯏꯟꯗꯤꯌꯟ ꯑꯥꯔꯃꯤꯒꯤ ꯏꯁꯇꯔꯟ ꯀꯃꯥꯟ ꯑꯣꯏꯔꯝꯕ ꯂꯦꯐꯇꯦꯅꯦꯟꯠ ꯖꯦꯅꯔꯦꯜ ꯔꯥꯅꯥ ꯄ꯭ꯔꯇꯥꯞ ꯀꯂꯤꯇꯥꯅꯁꯨ ꯏꯟꯗꯤꯌꯥꯒꯤ ꯌꯨꯝꯂꯣꯟꯅꯕ ꯂꯩꯕꯥꯛꯇ ꯅꯦꯅꯥ ꯇꯥꯗꯕꯗ ꯑꯩꯈꯣꯏꯒꯤ ꯏꯟꯇꯔꯦꯁ ꯂꯩꯇꯦ, ꯑꯗꯨꯕꯨ ꯀꯃꯟ ꯕꯣꯔꯗꯔ ꯑꯣꯏꯕꯅ ꯃꯁꯤꯅ ꯑꯩꯈꯣꯏꯗ ꯆꯩꯊꯦꯡꯗꯤ ꯅꯪꯍꯜꯂꯤ꯫ ꯖꯤꯑꯣꯒ꯭ꯔꯥꯐꯤ ꯑꯃꯁꯨꯡ ꯂꯝꯒꯤ ꯐꯤꯕꯝꯅ ꯏꯟꯗꯤꯌꯥ ꯑꯃꯁꯨꯡ ꯃ꯭ꯌꯥꯟꯃꯥꯔꯒꯤ ꯃꯔꯛꯇ ꯂꯩꯔꯤꯕ ꯐꯤꯕꯝ ꯑꯁꯤ ꯍꯦꯟꯅ ꯂꯨꯍꯜꯂꯤ꯫ ꯇꯣꯉꯥꯟ ꯇꯣꯉꯥꯟꯕ ꯂꯣ ꯏꯟꯐꯣꯔꯁꯃꯦꯟꯠ ꯑꯦꯖꯦꯟꯁꯤꯁꯤꯡꯅ ꯐꯣꯡꯗꯣꯛꯈꯤꯕꯒꯤ ꯃꯇꯨꯡ ꯏꯟꯅ, ꯍꯧꯈꯤꯕ ꯆꯍꯤ ꯏꯪ 2022ꯗꯒꯤ 23 ꯐꯥꯎꯕꯗ ꯑꯋꯥꯡ ꯅꯣꯡꯄꯣꯛ ꯂꯝꯗꯝꯗ ꯃ꯭ꯌꯥꯟꯃꯥꯔꯗꯒꯤ ꯄꯨꯁꯤꯜꯂꯛꯄ ꯂꯨꯄꯥ ꯀ꯭ꯔꯣꯔ 2000ꯔꯣꯝꯒꯤ ꯗ꯭ꯔꯒꯁꯤꯡ ꯐꯒꯠꯄ ꯉꯝꯈꯤꯕꯒ ꯂꯣꯏꯅꯅ ꯃꯤ 300ꯂꯣꯝꯁꯨ ꯐꯒꯠꯈꯤ꯫ ꯃꯅꯤꯄꯨꯔꯒꯤ ꯆꯤꯐ ꯃꯤꯅꯤꯁꯇꯔ N Biren ꯑꯃꯁꯨꯡ ꯂꯣ ꯏꯟꯐꯣꯔꯁꯃꯦꯟꯠ ꯑꯦꯖꯦꯟꯁꯤꯁꯤꯡꯒꯤ ꯁꯤꯅꯤꯌꯔ ꯑꯣꯐꯤꯁꯔꯁꯤꯡꯅ ꯃ꯭ꯌꯥꯟꯃꯥꯔ ꯅꯦꯁꯅꯦꯜꯁꯤꯡ ꯌꯥꯎꯅ ꯃ꯭ꯌꯥꯟꯃꯥꯔꯗꯒꯤ ꯆꯪꯁꯤꯜꯂꯛꯄ ꯏꯂꯤꯒꯦꯜ ꯏꯃꯤꯒ꯭ꯔꯦꯟꯠꯁꯤꯡ ꯑꯃꯁꯨꯡ ꯗ꯭ꯔꯒ ꯄꯦꯗꯂꯔꯁꯤꯡꯅ ꯃꯅꯤꯄꯨꯔꯗ ꯎꯃꯪꯁꯤꯡ ꯀꯣꯛꯊꯣꯛꯇꯨꯅ ꯄꯥꯛ ꯁꯟꯅ ꯄꯣꯄꯤ ꯊꯥꯕꯒꯤ ꯊꯕꯛꯁꯤꯡ ꯆꯠꯊꯩ ꯍꯥꯏꯅ ꯃꯔꯥꯜ ꯁꯤꯈꯤꯕꯅꯤ꯫ ꯃꯅꯤꯄꯨꯔꯗ ꯊꯥ 8 ꯁꯨꯔꯕ ꯏꯔꯥꯡ ꯑꯁꯤꯒꯤ ꯃꯥꯡꯑꯣꯏꯅꯅ ꯂꯣꯅ ꯌꯥꯗꯕ ꯃꯑꯣꯡꯗ ꯊꯥꯔꯝꯕ ꯄꯣꯄꯤ ꯄꯥꯝꯕꯤꯁꯤꯡ ꯃꯥꯡ ꯇꯥꯛꯍꯟꯕ ꯑꯃꯗꯤ ꯑꯔꯥꯟꯕ ꯃꯑꯣꯡꯗ ꯔꯤꯖꯥꯔꯚ ꯐꯣꯔꯦꯁꯠ ꯑꯃꯁꯨꯡ ꯄ꯭ꯔꯣꯇꯦꯛꯇꯦꯗ ꯐꯣꯔꯦꯁꯠꯁꯤꯡ ꯈꯣꯞꯆꯤꯟꯗꯨꯅ ꯂꯩꯁꯤꯜꯂꯝꯕꯁꯤꯡ ꯇꯥꯛꯊꯣꯛꯈꯤꯕꯅꯤ꯫ ꯃꯅꯤꯄꯨꯔꯗ ꯊꯥ 8 ꯁꯨꯔꯕ ꯏꯔꯥꯡ ꯑꯁꯤꯒꯤ ꯃꯥꯡꯑꯣꯏꯅꯅ ꯂꯣꯅ ꯌꯥꯗꯕ ꯃꯑꯣꯡꯗ ꯊꯥꯔꯝꯕ ꯄꯣꯄꯤ ꯄꯥꯝꯕꯤꯁꯤꯡ ꯃꯥꯡ ꯇꯥꯛꯍꯟꯕ ꯑꯃꯗꯤ ꯑꯔꯥꯟꯕ ꯃꯑꯣꯡꯗ ꯔꯤꯖꯥꯔꯚ ꯐꯣꯔꯦꯁꯠ ꯑꯃꯁꯨꯡ ꯄ꯭ꯔꯣꯇꯦꯛꯇꯦꯗ ꯐꯣꯔꯦꯁꯠꯁꯤꯡ ꯈꯣꯞꯆꯤꯟꯗꯨꯅ ꯂꯩꯁꯤꯜꯂꯝꯕꯁꯤꯡ ꯇꯥꯛꯊꯣꯛꯈꯤꯕꯅꯤ꯫ ꯑꯁꯤꯒꯨꯝꯕ ꯐꯤꯕꯝ ꯃꯔꯛ ꯑꯁꯤꯗ ꯃ꯭ꯌꯥꯟꯃꯥꯔꯒ ꯇꯥꯏꯅꯕ ꯏꯟꯗꯤꯌꯥꯒꯤ ꯁꯔꯨꯛꯁꯤꯡ ꯉꯝꯈꯩ ꯁꯝꯕꯜ ꯈꯥꯕꯒꯤ ꯋꯥꯐꯝ Union Minister of State Doctor R.K. ꯔꯟꯖꯟꯅ ꯌꯥꯅꯤꯡꯕ ꯐꯣꯡꯗꯣꯛꯇꯨꯅ ꯁꯧꯒꯠꯈ꯭ꯔꯦ꯫ ꯏꯟꯗꯤꯌꯥꯒꯤ ꯅꯣꯡꯆꯨꯞ ꯊꯪꯕ ꯑꯇꯣꯞꯄ ꯂꯩꯕꯥꯛꯀ ꯇꯥꯏꯅꯕ ꯃꯐꯝꯁꯤꯡ ꯅꯤꯡꯊꯤꯅ ꯉꯥꯛ ꯁꯦꯟꯗꯨꯅ ꯁꯝꯕꯜ ꯈꯥꯈ꯭ꯔꯦ꯫ ꯍꯥꯟꯅꯗꯒꯤ ꯃ꯭ꯌꯥꯟꯃꯥꯔꯒ ꯇꯥꯏꯅꯕ ꯃꯐꯝꯁꯤꯡꯗ ꯊꯣꯏꯗꯣꯛꯄ ꯌꯥꯝꯅ ꯍꯛꯆꯤꯟꯅ ꯂꯧꯕ ꯌꯥꯕ ꯋꯥꯐꯝꯁꯤꯡ ꯂꯩꯔꯝꯗꯦ꯫ ꯑꯗꯨꯕꯨ ꯍꯧꯖꯤꯛꯇꯤ ꯉꯝꯈꯩ ꯁꯝꯕꯜ ꯈꯥꯕꯒꯤ ꯇꯉꯥꯏꯐꯗꯕ ꯂꯩꯔꯦ꯫ ꯅꯦꯁꯅꯦꯜ ꯁꯦꯀ꯭ꯌꯨꯔꯤꯇꯤꯕꯨ ꯈ꯭ꯋꯥꯏꯗꯒꯤ ꯍꯦꯟꯅ ꯃꯔꯨ ꯑꯣꯏꯕ ꯑꯣꯏꯅ ꯂꯧꯐꯝ ꯊꯣꯛꯏ꯫ ꯃꯔꯝ ꯑꯗꯨꯅ ꯕꯣꯔꯗꯔ ꯃꯦꯅꯦꯖꯃꯦꯟꯠꯀꯤ ꯊꯕꯛꯁꯤꯡꯒꯤ ꯃꯔꯨꯑꯣꯏꯅ ꯕꯣꯔꯗꯔ ꯁꯝꯕꯜ ꯈꯥꯕꯒꯤ ꯊꯕꯛ ꯄꯥꯏꯈꯠꯐꯝ ꯊꯣꯛꯏ ꯍꯥꯏꯅ ꯗꯣꯛꯇꯔ R.K. ꯔꯟꯖꯟꯅ ꯐꯣꯡꯗꯣꯛꯈꯤ꯫ ꯑꯗꯨꯕꯨ ꯅꯧꯅ ꯃꯤꯖꯣꯔꯥꯝꯒꯤ ꯆꯤꯐ ꯃꯤꯅꯤꯁꯇꯔ ꯑꯣꯏꯔꯕ ꯂꯥꯜꯗꯨꯍꯣꯃꯥꯅ ꯅꯨꯃꯤꯠ ꯈꯔꯅꯤꯒꯤ ꯃꯃꯥꯡꯗ Union External Affairs Minister S. Jaishankar ꯎꯅꯕꯗ ꯃ꯭ꯌꯥꯟꯃꯥꯔꯒ ꯇꯥꯏꯅꯕ ꯉꯝꯈꯩ ꯁꯝꯕꯜ ꯈꯥꯕ ꯄꯥꯝꯗꯦ ꯍꯥꯏꯕ ꯋꯥꯐꯝ ꯊꯝꯈꯤ꯫ ꯃꯤꯖꯣꯔꯥꯝꯒꯤ ꯑꯃꯁꯨꯡ ꯃ꯭ꯌꯥꯟꯃꯥꯔꯒ ꯇꯥꯏꯅꯕ ꯉꯝꯈꯩꯗ ꯁꯝꯕꯜ ꯈꯥꯔꯕꯗꯤ ꯕ꯭ꯔꯤꯇꯤꯁ ꯀꯣꯂꯣꯅꯤꯌꯦꯜ ꯒꯣꯚꯔꯟꯃꯦꯟꯠꯅ ꯆꯠꯊꯔꯝꯕ ꯑꯆꯧꯕ ꯑꯔꯥꯟꯕ ꯊꯕꯛ, ꯏꯟꯗꯤꯌꯥ ꯑꯃꯁꯨꯡ ꯃ꯭ꯌꯥꯟꯃꯥꯔꯗ ꯂꯩꯕ ꯃꯤꯖꯣꯁꯤꯡ ꯈꯥꯏꯗꯣꯛꯅꯈꯤꯕ ꯑꯗꯨꯕꯨ ꯑꯌꯥꯕ ꯄꯤꯕ ꯇꯥꯒꯅꯤ ꯍꯥꯏꯅ ꯂꯥꯜꯗꯨꯍꯣꯃꯥꯅ ꯐꯣꯡꯗꯣꯛꯂꯗꯨꯅ ꯉꯝꯈꯩ ꯁꯝꯕꯜ ꯈꯥꯕꯒꯤ ꯊꯕꯛ ꯄꯥꯏꯈꯠꯅꯕ ꯄ꯭ꯔꯄꯣꯖꯦꯜ ꯃꯤꯖꯣꯁꯤꯡꯅ ꯔꯤꯖꯦꯛ ꯇꯧꯏ ꯍꯥꯏꯅ ꯐꯣꯡꯗꯣꯛꯈꯤ꯫ ꯍꯧꯈꯤꯕ ꯆꯍꯤ ꯀꯌꯥ ꯑꯁꯤꯗ ꯃꯤꯖꯣꯔꯥꯝꯗꯒꯤ ꯏꯂꯤꯒꯦꯜ ꯏꯃꯤꯒ꯭ꯔꯦꯟꯠ ꯃꯌꯥꯝ ꯑꯃ ꯏꯟꯗꯤꯌꯥꯗ ꯂꯥꯟꯁꯤꯜꯂꯛꯇꯨꯅ ꯆꯤꯡꯒꯤ ꯂꯝꯗ ꯄꯥꯛ ꯁꯟꯅ ꯄꯣꯄꯤ ꯊꯥꯕꯒꯤ ꯊꯕꯛ ꯆꯠꯊꯩ ꯑꯃꯗꯤ ꯑꯆꯧꯕ ꯗ꯭ꯔꯒꯀꯤ ꯅꯦꯠꯋꯥꯔꯛ ꯁꯥꯒꯠꯂꯤ ꯑꯃꯗꯤ ꯃꯁꯤꯅ ꯍꯧꯈꯤꯕ ꯆꯍꯤ ꯏꯪ 2023ꯒꯤ ꯃꯦ 3ꯗꯒꯤ ꯍꯧꯈꯤꯕ ꯏꯔꯥꯡ ꯑꯗꯨꯒꯤ ꯃꯔꯨꯑꯣꯏꯕ ꯃꯔꯝꯅꯤ ꯍꯥꯏꯅ ꯀꯟꯅ ꯐꯣꯡꯗꯣꯛꯅꯕ ꯃꯔꯛꯇ ꯉꯝꯈꯩ ꯁꯝꯕꯜ ꯈꯥꯕ ꯄꯥꯝꯗꯦ ꯍꯥꯏꯕ ꯃꯤꯖꯣꯔꯥꯝꯒꯤ ꯆꯤꯐ ꯃꯤꯅꯤꯁꯇꯔꯒꯤ ꯋꯥꯐꯝ ꯂꯥꯛꯈꯤꯕꯅꯤ꯫ Union Minister of State Doctor R.K. ꯔꯟꯖꯟꯗꯤ ꯉꯝꯈꯩ ꯁꯝꯕꯜ ꯈꯥꯕ ꯍꯥꯏꯕꯁꯤ ꯂꯩꯕꯥꯛ ꯑꯅꯤꯒꯤ ꯃꯤꯑꯣꯏꯁꯤꯡ ꯆꯪꯊꯣꯛ ꯆꯪꯁꯤꯟ ꯇꯧꯕꯗ ꯊꯤꯡꯒꯗꯕ ꯅꯠꯇꯦ, ꯆꯞ ꯆꯥꯕ ꯆꯦ ꯆꯥꯡ ꯌꯥꯎꯔꯒ ꯑꯗꯨꯃꯛ ꯆꯪꯊꯣꯛ ꯆꯪꯁꯤꯟ ꯇꯧꯕ ꯌꯥꯒꯅꯤ ꯍꯥꯏꯅ ꯐꯣꯡꯗꯣꯛꯈꯤ꯫ ꯍꯧꯖꯤꯛꯀꯤ ꯃꯇꯝ ꯑꯁꯤꯗ ꯈ꯭ꯋꯥꯏꯗꯒꯤ ꯅꯧꯕ ꯁ꯭ꯃꯥꯔꯠ ꯇꯦꯛꯅꯣꯂꯣꯖꯤ ꯁꯤꯖꯤꯟꯅꯗꯨꯅ ꯃꯦꯇꯦꯜ ꯋꯥꯌꯔ ꯀꯣꯏꯜ ꯀꯣꯏꯜ ꯁꯤꯖꯤꯟꯅꯗ꯭ꯔꯕꯁꯨ ꯃꯦꯟꯇꯦꯅꯦꯟꯁ ꯌꯥꯝꯅ ꯇꯧꯅꯗꯕ ꯁꯣꯂꯥꯔ ꯄꯥꯋꯔ ꯂꯦꯖꯔ ꯐꯦꯟꯁꯤꯡ ꯁꯤꯖꯤꯟꯅꯕꯒ ꯂꯣꯏꯅꯅ ꯀꯦꯃꯦꯔꯥꯁꯤꯡ ꯍꯥꯞꯇꯨꯅ ꯂꯥꯏꯅ ꯃꯦꯟꯇꯦꯟ ꯇꯧꯕ ꯌꯥꯔꯦ ꯍꯥꯏꯅ ꯄꯜꯂꯗꯨꯅ ꯗꯣꯛꯇꯔ R.K. Ranjan ꯍꯥꯏ, ꯅꯦꯁꯅꯦꯜ ꯁꯦꯀ꯭ꯌꯨꯔꯤꯇꯤ ꯌꯦꯡꯂꯒ ꯉꯝꯈꯩꯁꯤꯡ ꯅꯤꯡꯊꯤꯅ ꯁꯝꯕꯜ ꯈꯥꯕ ꯆꯨꯝꯃꯤ ꯍꯥꯏꯈꯤ꯫ ꯑꯇꯣꯞꯄ ꯄꯥꯎ ꯑꯃꯅ, ꯂꯥꯟꯗꯤ ꯃꯣꯔꯦꯗ ꯍꯧꯕꯗ ꯉꯥꯏꯔꯤ, ꯆꯤꯐ ꯃꯤꯅꯤꯁꯇꯔ꯫ ꯂꯥꯟꯗꯤ ꯃꯣꯔꯦꯗ ꯍꯧꯕꯗ ꯉꯥꯏꯔꯤ, ꯃꯤꯌꯥꯝꯅ ꯂꯩꯉꯥꯛꯇ ꯁꯤꯟꯅꯕꯤꯔꯣ ꯍꯥꯏꯅ ꯆꯤꯐ ꯃꯤꯅꯤꯁꯇꯔ ꯑꯦꯟ ꯕꯤꯔꯦꯟꯅ ꯐꯣꯡꯗꯣꯛꯈ꯭ꯔꯦ꯫ ꯉꯔꯥꯡ ꯒꯨꯋꯥꯍꯥꯇꯤꯒꯤ ꯏꯝꯐꯥꯜ ꯊꯥꯗꯣꯛꯇ꯭ꯔꯤꯉꯩꯒꯤ ꯃꯥꯡꯑꯣꯏꯅꯅ ꯃꯣꯏꯔꯥꯡꯗ ꯄꯥꯡꯊꯣꯛꯈꯤꯕ ꯀꯣꯂꯦꯖ ꯐꯒꯠꯍꯟꯁꯤ ꯃꯤꯁꯟ ꯍꯧꯗꯣꯛꯄꯗ ꯆꯤꯐ ꯃꯤꯅꯤꯁꯇꯔ ꯑꯦꯟ ꯕꯤꯔꯦꯟꯅ ꯍꯥꯏ, ꯅꯍꯥꯟ ꯃꯈꯩ ꯇꯧꯔꯝꯂꯤꯕ ꯑꯁꯤꯗꯤ ꯀꯥꯡꯂꯨꯞ ꯑꯅꯤ ꯈꯠꯅꯕꯅꯤ, ꯂꯥꯟ ꯅꯠꯇꯦ꯫ ꯂꯥꯟꯗꯤ ꯃꯣꯔꯦꯗ ꯍꯧꯕꯗ ꯉꯥꯏꯔꯤ꯫ ꯊꯣꯛꯂꯤꯕ ꯏꯔꯥꯡ ꯑꯁꯤ ꯅꯦꯁꯅꯦꯜ ꯏꯟꯚꯦꯁꯇꯤꯒꯦꯁꯟ ꯑꯦꯖꯦꯟꯁꯤ, NIAꯅ ꯐꯥꯎꯕ ꯏꯟꯗꯤꯌꯥ ꯒꯣꯚꯔꯟꯃꯦꯟꯠꯀꯤ ꯃꯊꯛꯇ ꯍꯧꯕ ꯂꯥꯟꯅꯤ ꯍꯥꯏꯕ ꯂꯩꯈ꯭ꯔꯕꯅꯤ ꯍꯥꯏꯅ ꯄꯜꯂꯗꯨꯅ ꯏꯔꯥꯡ ꯑꯁꯤ ꯂꯥꯛꯁꯤꯟꯅꯅꯕꯒꯤꯗꯃꯛ ꯃꯤꯌꯥꯝꯅ ꯒꯣꯚꯔꯟꯃꯦꯟꯠꯇ ꯁꯤꯟꯅꯕꯤꯌꯨ ꯍꯥꯏꯕ ꯋꯥꯐꯝ ꯆꯤꯐ ꯃꯤꯅꯤꯁꯇꯔꯅ ꯊꯝꯈꯤ꯫ ꯍꯧꯖꯤꯛ ꯂꯩꯔꯤꯕ ꯏꯔꯥꯡ ꯑꯁꯤꯒ ꯃꯔꯤ ꯂꯩꯅꯅ ꯏꯗꯨꯀꯦꯁꯟ ꯌꯥꯎꯔꯝꯂꯕꯗꯤ ꯔꯤꯖꯥꯔꯚ ꯐꯣꯔꯦꯁꯠ, ꯋꯦꯠꯂꯦꯟꯗ, ꯄ꯭ꯔꯣꯇꯦꯛꯇꯦꯗ ꯐꯣꯔꯦꯁꯠ, ꯀꯟꯁꯇꯤꯇ꯭ꯌꯨꯁꯟꯅ ꯄꯤꯕ ꯐꯣꯔꯦꯁꯠ ꯑꯦꯛ ꯔꯥꯏꯠꯁꯤꯡ ꯏꯗꯨꯀꯦꯁꯟ ꯈꯪꯂꯝꯗꯕꯅ ꯅꯩꯅꯗꯕꯅꯤ ꯑꯃꯗꯤ ꯀꯟꯐ꯭ꯌꯨꯖꯟ ꯂꯥꯛꯂꯤꯕꯅꯤ ꯍꯥꯏꯅ ꯆꯤꯐ ꯃꯤꯅꯤꯁꯇꯔ ꯑꯦꯟ ꯕꯤꯔꯦꯟꯅ ꯉꯔꯥꯡꯒꯤ ꯊꯧꯔꯝ ꯑꯗꯨꯗ ꯐꯣꯡꯗꯣꯛꯈꯤ꯫ ꯆꯤꯐ ꯃꯤꯅꯤꯁꯇꯔꯅ ꯍꯥꯏ, ꯏꯗꯨꯀꯦꯁꯟ ꯌꯥꯎꯔꯝꯂꯕꯗꯤ ꯔꯤꯖꯥꯔꯚ ꯐꯣꯔꯦꯁꯠ, ꯋꯦꯠꯂꯦꯟꯗ, ꯄ꯭ꯔꯣꯇꯦꯛꯇꯦꯗ ꯐꯣꯔꯦꯁꯠ, ꯀꯟꯁꯇꯤꯇ꯭ꯌꯨꯁꯟꯅ ꯄꯤꯕ ꯐꯣꯔꯦꯁꯠ ꯑꯦꯛ ꯔꯥꯏꯠꯁꯤꯡ ꯈꯪꯂꯝꯒꯗꯕꯅꯤ꯫ ꯏꯗꯨꯀꯦꯁꯟ ꯈꯪꯂꯝꯗꯕꯅ ꯅꯩꯅꯗꯕꯅꯤ ꯑꯃꯁꯨꯡ ꯀꯟꯐ꯭ꯌꯨꯖꯟ ꯂꯥꯛꯂꯤꯕꯅꯤ꯫ ꯔꯤꯖꯥꯔꯚ ꯐꯣꯔꯦꯁꯠ ꯍꯥꯏꯕꯁꯤ ꯂꯅꯥꯏ ꯃꯤꯑꯣꯏꯗꯤ ꯂꯥꯏꯔꯗꯅ ꯒꯣꯚꯔꯟꯃꯦꯟꯠꯅ ꯐꯥꯎꯕ ꯆꯪꯕ ꯌꯥꯕ ꯅꯠꯇꯦ ꯍꯥꯏꯅꯁꯨ ꯐꯣꯡꯗꯣꯛꯈꯤ꯫ ꯆꯤꯐ ꯃꯤꯅꯤꯁꯇꯔꯅ ꯍꯧꯖꯤꯛ ꯊꯣꯛꯂꯤꯕ ꯏꯔꯥꯡ ꯑꯁꯤꯒꯤ ꯃꯇꯥꯡꯗ ꯄꯜꯂꯗꯨꯅ ꯍꯥꯏ, ꯃꯦ 3ꯗꯒꯤ ꯊꯣꯛꯂꯛꯂꯤꯕ ꯏꯔꯥꯡ ꯑꯁꯤ ꯀꯅꯥꯅꯁꯨ ꯊꯣꯛꯍꯟꯅꯤꯡꯕ ꯅꯠꯇꯦ꯫ ꯏꯔꯥꯡ ꯑꯁꯤꯅ ꯌꯥꯝꯅ ꯆꯝꯅ ꯂꯩꯖꯔꯝꯕ ꯇꯝꯄꯥꯛꯀꯤ ꯃꯤꯌꯥꯝꯗ ꯍꯦꯟꯅ ꯑꯋꯥꯕ ꯃꯥꯌꯣꯛꯅꯍꯜꯂꯦ ꯑꯃꯗꯤ ꯀꯥꯡꯂꯨꯞꯀꯤ ꯏꯔꯥꯡ ꯃꯥꯟꯕ ꯊꯧꯑꯣꯡ ꯑꯁꯤꯅ ꯅꯥꯀꯜ ꯑꯅꯤꯃꯛꯇ ꯑꯋꯥꯕ ꯀꯌꯥ ꯃꯥꯌꯣꯛꯅꯍꯜꯂꯦ꯫ ꯏꯔꯥꯡ ꯑꯁꯤ ꯀꯔꯤꯅꯣ ꯈꯪꯗ꯭ꯔꯤꯉꯩꯒꯤ ꯃꯇꯝꯗ ꯃꯊꯣꯡ ꯃꯔꯝ ꯈꯪꯗꯅ ꯃꯤꯌꯥꯝ ꯆꯪꯅ ꯃꯅꯤꯄꯨꯔꯒꯤ ꯉꯝꯈꯩ ꯀꯥꯏꯕ ꯌꯥꯔꯣꯏ ꯍꯥꯏꯗꯨꯅ ꯍꯣꯠꯅꯗꯨꯅ ꯉꯥꯛꯄꯤꯈ꯭ꯔꯦ꯫ ꯑꯗꯨꯕꯨ ꯉꯁꯤꯗꯤ ꯒꯣꯚꯔꯟꯃꯦꯟꯠ ꯑꯁꯤꯗ ꯁꯤꯟꯅꯕꯤꯔꯣ꯫ ꯒꯣꯚꯔꯟꯃꯦꯟꯠꯅ ꯅꯤꯡꯊꯤꯅ ꯉꯥꯛꯀꯅꯤ ꯑꯃꯗꯤ ꯄꯥꯜꯂꯤꯕ ꯒꯣꯚꯔꯟꯃꯦꯟꯠ ꯑꯁꯤ ꯂꯩꯔꯤꯉꯩꯗ ꯃꯅꯤꯄꯨꯔꯒꯤ ꯂꯝ ꯃꯆꯦꯠ ꯑꯃ ꯏꯟꯆꯤ ꯑꯃ ꯐꯥꯎꯕ ꯃꯥꯡꯍꯜꯂꯣꯏ ꯑꯃꯗꯤ ꯂꯧꯈꯤꯕ ꯌꯥꯔꯣꯏ ꯍꯥꯏꯕ ꯋꯥꯐꯝ ꯍꯣꯝꯒꯤ ꯊꯕꯛꯁꯨ ꯄꯨꯕ ꯆꯤꯐ ꯃꯤꯅꯤꯁꯇꯔꯅ ꯊꯝꯈꯤ꯫ ꯇꯦꯔꯤꯇꯣꯔꯤꯌꯦꯜ ꯏꯟꯇꯤꯒ꯭ꯔꯤꯇꯤꯒꯤ ꯃꯇꯥꯡꯗ ꯐꯨꯔꯨꯞ 34ꯅ ꯈꯨꯟꯗꯥꯔꯤꯕ ꯃꯅꯤꯄꯨꯔ ꯀꯟꯅꯅꯕꯒꯤꯗꯃꯛ ꯏꯟꯗꯤꯌꯥ ꯒꯣꯚꯔꯟꯃꯦꯟꯠ ꯑꯃꯁꯨꯡ ꯃꯅꯤꯄꯨꯔ ꯒꯣꯚꯔꯟꯃꯦꯟꯠꯅ ꯆꯞ ꯌꯨꯡꯅ ꯂꯦꯞꯇꯨꯅ ꯂꯩꯔꯤ ꯍꯥꯏꯅꯁꯨ ꯆꯤꯐ ꯃꯤꯅꯤꯁꯇꯔꯅ ꯐꯣꯡꯗꯣꯛꯈꯤ꯫ ꯒꯣꯚꯔꯟꯃꯦꯟꯠ ꯑꯁꯤ ꯂꯩꯔꯤꯕ ꯃꯈꯩꯗꯤ ꯔꯤꯖꯥꯔꯚ ꯐꯣꯔꯦꯁꯠꯀꯤ ꯂꯝ ꯂꯧꯁꯤꯟꯕ, ꯗ꯭ꯔꯒꯀꯤ ꯃꯥꯌꯣꯛꯇ ꯆꯪꯁꯤꯟꯕ ꯊꯧꯔꯥꯡꯁꯤꯡꯗꯤ ꯂꯦꯞꯇꯅ ꯆꯪꯁꯤꯟꯈꯤꯒꯅꯤ ꯍꯥꯏꯕ ꯋꯥꯐꯝ ꯊꯝꯂꯗꯨꯅ ꯄꯥꯏꯈꯠꯂꯛꯂꯤꯕ ꯊꯕꯛ ꯊꯧꯔꯝꯁꯤꯡ ꯑꯁꯤ ꯖꯥꯇꯤ ꯐꯨꯔꯨꯞ ꯑꯃꯒꯤ ꯃꯥꯌꯣꯛꯇ ꯇꯧꯈꯤꯕ ꯅꯠꯇꯦ ꯍꯥꯏꯈꯤ꯫ ꯏꯟꯗꯤꯌꯥ ꯒꯣꯚꯔꯟꯃꯦꯟꯠꯅ ꯂꯧꯈꯠꯂꯛꯄ ꯊꯕꯛꯁꯤꯡꯒꯤ ꯃꯅꯨꯡꯗ ꯕꯥꯏꯑꯣꯃꯦꯇ꯭ꯔꯤꯛ ꯇꯧꯗꯨꯅ ꯃꯤꯇꯣꯞ ꯈꯪꯗꯣꯛꯄ, ꯆꯍꯤ ꯑꯁꯤꯒꯤ ꯁꯦꯞꯇꯦꯝꯕꯔ ꯐꯥꯎꯕꯗ ꯂꯣꯏꯁꯤꯟꯅꯅꯕ ꯑꯀꯟꯕ ꯏꯟꯁꯇ꯭ꯔꯛꯁꯟ ꯂꯩꯔꯤꯕꯅꯤ ꯍꯥꯏꯅꯁꯨ ꯐꯣꯡꯗꯣꯛꯈꯤ꯫ ꯑꯇꯣꯞꯄ ꯄꯥꯎ ꯑꯃꯅ, ꯀꯣꯇꯨ ꯀꯧꯕ ꯂꯨꯞ ꯑꯃꯅ ꯍꯥꯏꯅꯤꯡꯕꯇ ꯍꯥꯏꯔꯤꯕꯁꯤ ꯁꯔꯀꯥꯔ ꯂꯩꯔꯤ ꯈꯪꯍꯜꯂꯨ, ꯃꯍꯦꯁꯣꯔ꯫ ꯕꯪꯒ꯭ꯂꯥꯗꯦꯁ ꯑꯃꯗꯤ ꯃ꯭ꯌꯥꯟꯃꯥꯔꯗꯒꯤ ꯑꯥꯏꯟ ꯀꯥꯏꯅ ꯆꯪꯂꯛꯈꯤꯕ ꯀꯨꯀꯤ ꯔꯤꯐ꯭ꯌꯨꯖꯤ ꯈꯔꯒꯤ ꯑꯄꯨꯟꯕ ꯂꯨꯞꯅꯤ ꯍꯥꯏꯔꯤꯕ ꯀꯃꯤꯇꯤ ꯑꯣꯟ ꯇ꯭ꯔꯥꯏꯕꯦꯜ ꯌꯨꯅꯤꯇꯤ, ꯀꯣꯇꯨ ꯀꯧꯕ ꯂꯨꯞ ꯑꯃꯅ ꯁ꯭ꯇꯦꯠꯁꯤꯗ ꯍꯥꯏꯅꯤꯡꯕꯗ ꯍꯥꯏꯕ, ꯇꯧꯅꯤꯡꯕꯗ ꯇꯧꯕꯗ ꯃꯅꯤꯄꯨꯔ ꯁꯔꯀꯥꯔꯅ ꯇꯨꯃꯤꯟꯅ ꯂꯩꯕꯒꯤ ꯃꯍꯨꯠꯇ ꯁꯔꯀꯥꯔ ꯂꯩꯔꯤ ꯍꯥꯏꯕ ꯈꯪꯍꯟꯕꯤꯌꯨ ꯍꯥꯏꯅ RPI ꯑꯊꯋꯥꯂꯦꯒꯤ ꯅꯦꯁꯅꯦꯜ ꯁꯦꯀ꯭ꯔꯦꯇꯔꯤ ꯃꯍꯦꯁꯣꯔ ꯊꯧꯅꯥꯎꯖꯝꯅ ꯐꯣꯡꯗꯣꯛꯈ꯭ꯔꯦ꯫ ꯍꯧꯈꯤꯕ ꯃꯦ 3ꯗꯒꯤ ꯀꯨꯀꯤ ꯅꯥꯔꯀꯣ ꯇꯦꯔꯣꯔꯤꯁꯁꯤꯡꯅ ꯆꯠꯊꯔꯤꯕ ꯃꯈꯜ ꯀꯌꯥꯒꯤ ꯂꯥꯟꯗꯥ ꯑꯁꯤꯒꯤ ꯑꯁꯦꯡꯕ ꯑꯆꯨꯝꯕ ꯀꯌꯥꯕꯨ ꯂꯩꯕꯥꯛ ꯑꯁꯤꯒꯤ ꯂꯨꯆꯤꯡꯕ ꯀꯌꯥꯗ ꯍꯛꯊꯦꯡꯅꯅ ꯈꯪꯍꯟꯈꯤꯕ ꯊꯧꯅꯥꯕꯨ ꯊꯥꯒꯠꯂꯗꯨꯅ ꯉꯁꯤ ꯏꯝꯐꯥꯜ ꯏꯁꯀꯤ ꯄꯥꯡꯒꯩ ꯌꯥꯡꯗꯣꯡꯗ ꯍꯔꯥꯎ ꯇꯌꯥꯝꯅ ꯑꯣꯛꯂꯒ ꯄꯨꯛꯅꯤꯡ ꯊꯧꯒꯠꯄ ꯊꯧꯔꯝꯗ ꯋꯥꯐꯝꯁꯤꯡ ꯑꯁꯤ ꯐꯣꯡꯗꯣꯛꯂꯗꯨꯅ ꯃꯍꯦꯁꯣꯔꯅ ꯃꯈꯥ ꯇꯥꯅ ꯍꯥꯏ, ꯍꯧꯖꯤꯛ ꯃꯅꯤꯄꯨꯔꯗ ꯈꯨꯟꯗꯥꯔꯤꯕ ꯀꯨꯀꯤ ꯍꯥꯏꯔꯤꯕ ꯀꯥꯡꯂꯨꯞꯁꯤꯡ ꯑꯁꯤ ꯃꯤꯔꯝꯗꯒꯤ ꯑꯥꯏꯟ ꯀꯥꯏꯅ ꯄꯣꯠꯆꯩ ꯍꯣꯟꯕ ꯀꯨꯂꯤ ꯍꯥꯏꯅ ꯆꯪꯂꯛꯈꯤꯕ ꯔꯤꯐ꯭ꯌꯨꯖꯤ ꯉꯥꯛꯇꯅꯤ꯫ ꯃꯈꯣꯏꯕꯨ ꯄꯣꯠꯆꯩ ꯍꯣꯟꯕ ꯀꯨꯂꯤ ꯍꯥꯏꯅ ꯀꯧꯅꯔꯝꯕꯗꯒꯤ ꯈꯔ ꯊꯩꯅꯔꯒ ꯀꯨꯀꯤ ꯍꯥꯏꯅ ꯀꯧꯅꯕ ꯈꯪꯅꯔꯛꯈꯤꯕ ꯁ꯭ꯇꯦꯠꯁꯤꯗ ꯆꯪꯖꯐꯝ ꯂꯧꯗꯨꯅ ꯍꯤꯡꯂꯛꯈꯤꯕ ꯐꯨꯔꯨꯞꯅꯤ꯫ ꯑꯁꯤꯒꯨꯝꯕ ꯔꯤꯐ꯭ꯌꯨꯖꯤ ꯐꯨꯔꯨꯞ ꯑꯁꯤꯅ ꯉꯁꯤꯗꯤ ꯂꯝꯗꯝꯁꯤꯗ ꯂꯤꯁꯥꯡ ꯁꯤꯠꯅ ꯂꯩꯁꯤꯜꯂꯒ ꯇꯧꯅꯤꯡ ꯇꯧꯅꯤꯡꯕꯗ ꯁꯔꯀꯥꯔꯅ ꯀꯔꯤꯁꯨ ꯇꯧꯗꯅ ꯂꯩꯔꯛꯄꯗꯒꯤ ꯉꯁꯤ ꯃꯅꯤꯄꯨꯔꯒꯤ ꯐꯤꯕꯝꯁꯨ ꯑꯣꯏꯔꯛꯈꯤꯕꯅꯤ꯫ ꯃꯇꯝ ꯃꯇꯝꯒꯤ ꯁꯔꯀꯥꯔꯅ ꯂꯥꯏꯊꯣꯛꯅ ꯊꯝꯂꯨꯕꯗꯒꯤ ꯉꯁꯤꯗꯤ ꯔꯤꯐ꯭ꯌꯨꯖꯤ ꯀꯨꯀꯤꯁꯤꯡꯅ ST status ꯂꯧꯗꯨꯅ ꯌꯦꯜꯍꯧꯃꯤꯁꯤꯡꯅ ꯐꯪꯒꯗꯕ ꯆꯥꯛꯊꯨꯡ ꯃꯠꯇꯨꯅ ꯂꯥꯛꯄꯗꯒꯤ ꯃꯈꯣꯏꯁꯤ ꯌꯦꯜꯍꯧꯃꯤꯅꯤ ꯈꯟꯖꯗꯨꯅ ꯂꯝꯗꯝꯁꯤꯗ ꯇꯧꯅꯤꯡ ꯇꯧꯅꯤꯡꯕ ꯇꯧꯕꯗꯒꯤ ꯂꯝꯗꯝꯁꯤ ꯋꯥꯅꯕꯅꯤ꯫ ꯍꯧꯖꯤꯛꯁꯨ ꯑꯥꯏꯟ ꯀꯥꯏꯅ ꯆꯪꯂꯛꯈꯤꯕ ꯔꯤꯐ꯭ꯌꯨꯖꯤ ꯀꯨꯀꯤꯁꯤꯡꯕꯨ ꯌꯦꯜꯍꯧꯃꯤꯁꯤꯡꯅ ꯐꯪꯐꯝ ꯊꯣꯛꯄ ꯍꯛꯁꯤꯡ ꯐꯪꯂꯨꯕꯗꯒꯤ ꯉꯁꯤꯗꯤ ꯃꯈꯣꯏꯁꯨ ꯍꯛ ꯇꯥꯟꯕ ꯌꯥꯏ ꯍꯥꯏꯗꯨꯅ ꯍꯥꯏꯅꯤꯡꯕ ꯍꯥꯏꯕꯗ ꯇꯧꯅꯤꯡꯕ ꯇꯧꯗꯨꯅ ꯂꯥꯛꯄꯁꯤ ꯂꯥꯏꯕꯛ ꯊꯤꯕꯅꯤ꯫ ꯍꯧꯖꯤꯛꯁꯨ ꯃꯁꯤꯒꯨꯝꯕ ꯔꯤꯐ꯭ꯌꯨꯖꯤ ꯀꯥꯡꯂꯨꯞ ꯑꯁꯤꯒꯤ ꯃꯅꯨꯡ ꯆꯟꯅ ꯂꯩꯔꯤꯕ ꯀꯣꯇꯨ ꯀꯧꯕ ꯂꯨꯞ ꯑꯃꯅ ꯁ꯭ꯇꯦꯠ ꯄꯨꯂꯤꯁ ꯐꯣꯔꯁꯦꯁꯁꯤꯡꯗ ꯑꯐꯕ ꯃꯈꯜꯒꯤ ꯅꯣꯡꯃꯩ ꯄꯥꯏꯍꯟꯕꯤꯒꯅꯨ ꯍꯥꯏꯈꯤꯕꯗꯨꯅ ꯃꯈꯣꯏꯁꯤ ꯀꯅꯥꯅꯣ, ꯀꯔꯤꯅꯣ ꯍꯥꯏꯕꯁꯤ ꯃꯌꯦꯛ ꯁꯦꯡꯅ ꯇꯥꯛꯂꯤ꯫ ꯀꯣꯇꯨꯒꯤ ꯈꯣꯡꯊꯥꯡ ꯑꯁꯤꯗꯤ ꯁ꯭ꯇꯦꯠꯁꯤꯒꯤ ꯂꯟ ꯊꯨꯝ ꯑꯃꯗꯤ ꯃꯤꯑꯣꯏꯕꯒꯤ ꯄꯨꯟꯁꯤ ꯉꯥꯛ ꯁꯦꯟꯅꯅꯕ ꯂꯩꯔꯤꯕ ꯁ꯭ꯇꯦꯠ ꯄꯨꯂꯤꯁ ꯐꯣꯔꯁꯀꯤ ꯃꯄꯥꯡꯒꯜ ꯁꯣꯟꯊꯍꯜꯂꯒ ꯃꯈꯣꯏꯅ ꯇꯧꯅꯤꯡ ꯇꯧꯅꯤꯡꯕ ꯇꯧꯒꯦ, ꯃꯅꯤꯄꯨꯔꯁꯤ ꯂꯥꯟꯗꯥ ꯀꯌꯥ ꯆꯠꯊꯗꯨꯅ ꯊꯨꯒꯥꯏꯒꯦ ꯍꯥꯏꯕꯒꯤ ꯋꯥꯈꯜꯂꯣꯟꯅꯤ꯫ ꯃꯔꯝ ꯑꯗꯨꯅ ꯂꯝꯗꯝ ꯑꯁꯤ ꯁꯔꯀꯥꯔ ꯄꯥꯟꯕ ꯇꯧꯅꯤꯡ ꯇꯧꯅꯤꯡꯕ ꯇꯧꯕ ꯌꯥꯗꯕ ꯃꯅꯤꯄꯨꯔꯅꯤ ꯍꯥꯏꯕꯁꯤ ꯃꯌꯦꯛ ꯁꯦꯡꯅ ꯈꯪꯍꯟꯕ ꯃꯇꯝ ꯑꯣꯏꯔꯦ꯫ ꯅꯠꯇ꯭ꯔꯒꯗꯤ ꯀꯣꯇꯨꯒꯨꯝꯕ ꯔꯤꯐ꯭ꯌꯨꯖꯤ ꯀꯨꯀꯤ ꯀꯌꯥꯅ ꯂꯝꯗꯝ ꯑꯁꯤ ꯇꯧꯅꯤꯡ ꯇꯧꯅꯤꯡꯕ ꯇꯧꯕ, ꯉꯥꯡꯅꯤꯡꯕ ꯉꯥꯡꯕ ꯌꯥꯕ ꯂꯝꯗꯝ ꯑꯃꯒꯨꯝ ꯈꯟꯅꯔꯛꯀꯅꯤ꯫ ꯑꯗꯨꯅ ꯁꯔꯀꯥꯔꯅ ꯌꯥꯗꯦ ꯍꯥꯏꯕ ꯑꯃ ꯈꯪꯍꯟꯕ ꯃꯊꯧ ꯇꯥꯔꯤ ꯍꯥꯏꯅ ꯃꯍꯦꯁꯣꯔꯅ ꯃꯈꯥ ꯇꯥꯅ ꯐꯣꯡꯗꯣꯛꯈꯤ꯫ ꯑꯇꯣꯞꯄ ꯄꯥꯎ ꯑꯃꯅ, ꯃ꯭ꯌꯥꯟꯃꯥꯔ ꯖꯨꯟꯇꯥꯅ ꯁꯟ ꯁ꯭ꯇꯦꯠꯇ ꯃꯈꯣꯏꯒꯤ ꯔꯦꯕꯦꯜ ꯒ꯭ꯔꯨꯞꯁꯤꯡꯅ ꯂꯧꯁꯤꯟꯈ꯭ꯔꯕ ꯀꯦꯝꯞꯁꯤꯡ ꯍꯟꯗꯣꯛꯅꯕ ꯍꯣꯠꯅꯔꯤ꯫ ꯃ꯭ꯌꯥꯟꯃꯥꯔ ꯖꯨꯟꯇꯥꯅ ꯃꯈꯣꯏꯒꯤ ꯃꯟꯗꯂꯦ ꯔꯤꯖꯟꯗ ꯂꯩꯕ ꯃꯔꯨꯑꯣꯏꯕ ꯀꯤ ꯀꯃꯥꯟ ꯁꯦꯟꯇꯔ ꯄꯤꯟ ꯑꯣ ꯂꯤꯋꯤꯟꯗꯒꯤ ꯀꯤꯂꯣꯃꯤꯇꯔ 24 ꯔꯣꯝ ꯈꯛꯇꯃꯛ ꯆꯠꯂꯒ ꯂꯩꯕ ꯁꯟ ꯁ꯭ꯇꯦꯠꯀꯤ ꯃꯦꯖꯔ ꯀꯦꯝꯞ ꯑꯃ ꯑꯃꯨꯛ ꯍꯟꯅ ꯂꯧꯁꯤꯟꯅꯅꯕ ꯊꯧꯔꯥꯡ ꯇꯧꯔꯤ꯫ ꯅꯣꯡꯈꯤꯌꯣ ꯇꯥꯎꯟꯒꯤ ꯈꯥꯗ ꯂꯩꯕ ꯊꯥꯟꯕꯣ ꯀꯦꯝꯞ ꯑꯁꯤ ꯖꯨꯟꯇꯥꯒꯤ ꯃꯥꯏꯀꯩꯗꯒꯤ ꯑꯥꯔꯇꯤꯂꯔꯤ ꯃꯌꯥꯝ ꯑꯃ ꯀꯥꯞꯁꯤꯟꯗꯨꯅ ꯑꯦꯇꯦꯛ ꯆꯠꯊꯕ ꯍꯧꯈ꯭ꯔꯦ꯫ ꯖꯨꯟꯇꯥꯒꯤ ꯑꯣꯐꯦꯟꯁꯤꯞ ꯑꯁꯤꯅ ꯃꯔꯝ ꯑꯣꯏꯔꯒ ꯃꯐꯝ ꯑꯗꯨꯗ ꯂꯩꯔꯝꯕ ꯈꯨꯟꯖꯥ 2000 ꯍꯦꯟꯕ ꯃꯌꯨꯝ ꯊꯥꯗꯣꯛꯇꯨꯅ ꯖꯪꯒꯜ ꯑꯃꯗꯤ ꯊꯪꯅꯕ ꯈꯨꯜꯁꯤꯡꯗ ꯆꯪꯖꯐꯝ ꯂꯧꯗꯨꯅ ꯂꯩꯈ꯭ꯔꯦ꯫ ꯖꯨꯟꯇꯥꯒꯤ ꯒ꯭ꯔꯥꯎꯟ ꯐꯣꯔꯁꯅ ꯂꯥꯟꯗꯥꯕ ꯍꯧꯔꯛꯄꯗꯒꯤ ꯈꯨꯟꯖꯥꯁꯤꯡꯒꯤ ꯆꯥꯛꯈꯥꯎꯒꯤ ꯂꯝꯕꯤꯁꯨ ꯀꯛꯈꯤꯗꯨꯅ ꯑꯋꯥꯕ ꯑꯃ ꯃꯥꯌꯣꯛꯅꯔꯦ ꯍꯥꯏꯔꯤ꯫ ꯍꯧꯈꯤꯕ ꯌꯨꯝꯁꯀꯩꯁ ꯅꯨꯃꯤꯠꯇ ꯇꯥꯡ ꯅꯦꯁꯅꯦꯜ ꯂꯤꯕꯔꯦꯁꯟ ꯑꯥꯔꯃꯤ ꯑꯃꯗꯤ ꯃꯟꯗꯂꯦ ꯄꯤꯄꯜꯁ ꯗꯤꯐꯦꯟꯁ ꯐꯣꯔꯁ ꯑꯅꯤꯅ ꯇꯥꯡꯕꯣ ꯀꯦꯝꯞ ꯑꯁꯤ ꯈꯨꯗꯨꯝ ꯆꯟꯈꯤꯕꯅꯤ꯫ ꯖꯨꯟꯇꯥꯒꯤ ꯀꯦꯝꯞ ꯑꯁꯤꯗ ꯂꯩꯔꯝꯕ ꯗ꯭ꯔꯣꯟ, ꯖꯥꯃꯔ ꯈꯨꯠꯁꯨ ꯈꯨꯠꯂꯥꯏ ꯃꯌꯥꯝ ꯑꯃ ꯂꯦꯐꯇꯦꯅꯦꯟꯠ ꯀꯔꯅꯦꯜ ꯊꯦꯠ ꯑꯣꯡ ꯍꯥꯏꯕ ꯑꯃꯒꯁꯨ ꯔꯦꯕꯦꯜ ꯀꯥꯡꯕꯨ ꯑꯁꯤꯅ ꯐꯥꯖꯤꯟꯈꯤ꯫ ꯔꯦꯕꯦꯜ ꯀꯥꯡꯕꯨꯅ ꯐꯥꯖꯤꯟꯈ꯭ꯔꯕ ꯖꯨꯟꯇꯥꯒꯤ ꯂꯦꯐꯇꯦꯅꯦꯟꯠ ꯀꯔꯅꯦꯜ ꯑꯁꯤ ꯗꯤꯐꯦꯟꯁ ꯁꯔꯚꯤꯁ ꯇꯦꯛꯅꯣꯂꯣꯖꯤꯀꯦꯜ ꯑꯦꯀꯥꯗꯃꯤꯗ ꯃꯦꯀꯥꯅꯤꯛꯀꯤ ꯂꯦꯛꯆꯔꯔ ꯑꯣꯏꯕꯅꯤ꯫ ꯀꯣꯝꯕꯦꯠ ꯀꯃꯥꯟꯗꯔ ꯅꯠꯇꯦ ꯍꯥꯏꯔꯤ꯫ ꯑꯃꯔꯣꯝꯗ PDFꯀꯤ ꯃꯥꯏꯀꯩꯗꯒꯤ ꯖꯨꯟꯇꯥꯒꯤ ꯃꯈꯨꯠꯇꯒꯤ ꯊꯥꯡꯕꯣ ꯀꯦꯝꯞ ꯃꯨꯟꯗꯨꯅ ꯂꯧꯈꯤꯕ ꯑꯁꯤ ꯑꯅꯧꯕ ꯆꯍꯤꯒꯤ ꯈꯨꯗꯣꯜꯅꯤ꯫ ꯃꯁꯤꯅ ꯃꯟꯗꯂꯦ ꯔꯤꯖꯟꯗ ꯑꯣꯄꯔꯦꯁꯟ ꯆꯠꯊꯕꯗ ꯍꯦꯟꯅ ꯈꯨꯗꯣꯡ ꯆꯥꯍꯟꯒꯅꯤ ꯍꯥꯏꯔꯤ꯫ ꯃꯤꯂꯤꯇꯔꯤ ꯑꯦꯅꯥꯂꯥꯏꯁꯤꯁꯁꯤꯡꯒꯤ ꯃꯇꯨꯡ ꯏꯟꯅ ꯖꯨꯟꯇꯥꯒꯤ ꯃꯥꯏꯀꯩꯗꯒꯤ ꯅꯣꯡꯈꯤꯑꯣꯗ ꯑꯀꯟꯕ ꯑꯦꯇꯦꯛ ꯆꯠꯊꯔꯛꯄ ꯌꯥꯏ꯫ ꯃꯁꯤ ꯔꯦꯖꯤꯁꯇꯦꯟꯁ ꯀꯥꯡꯕꯨꯅ ꯑꯅꯦꯝꯕ ꯖꯒꯥꯁꯤꯡꯗ ꯆꯪꯁꯤꯟꯗꯨꯅ ꯑꯦꯇꯦꯛ ꯆꯠꯊꯔꯛꯄ ꯉꯝꯍꯟꯗꯅꯕ ꯊꯧꯔꯥꯡ ꯑꯣꯏꯅ ꯅꯥꯡꯈꯤꯑꯣ ꯇꯥꯎꯟꯁꯤꯞꯇ ꯍꯥꯟꯅ ꯑꯦꯇꯦꯛ ꯆꯠꯊꯔꯛꯄ ꯌꯥꯏ ꯄꯥꯅꯔꯤ꯫ ꯃꯔꯝꯗꯤ ꯇꯥꯎꯟꯁꯤꯞ ꯑꯁꯤꯗ ꯊꯥꯡꯕꯧꯒꯨꯝꯕ ꯖꯨꯟꯇꯥꯒꯤ ꯃꯔꯨꯑꯣꯏꯕ ꯑꯥꯎꯠꯄꯣꯁꯠ ꯃꯌꯥꯝ ꯑꯃ ꯂꯩꯔꯤ꯫ ꯃꯐꯝ ꯑꯁꯤ ꯍꯥꯟꯅ ꯄꯥꯏꯁꯤꯜꯍꯧꯗꯕ ꯇꯥꯔꯒꯗꯤ ꯔꯦꯖꯤꯁꯇꯦꯟꯁ ꯐꯣꯔꯁꯁꯤꯡꯅ ꯏꯔꯥꯏ ꯂꯥꯏꯅ ꯖꯨꯟꯇꯥꯒꯤ ꯑꯥꯎꯠꯄꯣꯁꯠꯁꯤꯡ ꯑꯁꯤ ꯈꯨꯗꯨꯝ ꯆꯟꯈꯤꯕ ꯌꯥꯕꯒꯤ ꯑꯣꯏꯊꯣꯛꯄ ꯂꯩ꯫ ꯃꯔꯝ ꯑꯁꯤꯅ ꯖꯨꯟꯇꯥꯅ ꯑꯇꯩ ꯇꯥꯎꯟꯁꯤꯞꯁꯤꯡꯗ ꯂꯩꯕ ꯒ꯭ꯔꯥꯎꯟ ꯌꯨꯅꯤꯠꯁꯤꯡ ꯅꯥꯡꯈꯤꯑꯣꯗ ꯀꯧꯁꯤꯟꯈ꯭ꯔꯦ꯫ TNLA ꯑꯃꯗꯤ PDFꯀꯤ ꯃꯥꯏꯀꯩꯗꯒꯤ ꯃꯃꯥꯡ ꯆꯍꯤꯗ ꯑꯣꯄꯔꯦꯁꯟ ꯑꯁꯤ ꯖꯨꯂꯥꯏꯗ ꯑꯣꯄꯔꯦꯁꯟ ꯀꯥꯅꯨꯡ ꯑꯃꯗꯤ ꯑꯣꯛꯇꯣꯕꯔ ꯊꯥꯗ ꯑꯣꯄꯔꯦꯁꯟ ꯇꯨꯡꯈꯃꯥꯟ ꯍꯥꯏꯕ ꯑꯅꯤꯃꯛ ꯆꯠꯊꯈꯤ꯫ ꯍꯧꯖꯤꯛꯁꯨ ꯅꯣꯡꯈꯤꯑꯣ ꯇꯥꯎꯟꯁꯤꯞꯀꯤ ꯑꯀꯣꯏꯕꯗ ꯖꯨꯟꯇꯥꯒꯤ ꯏꯟꯐꯦꯟꯇ꯭ꯔꯤ ꯕꯇꯥꯂꯤꯌꯟ 252 ꯑꯃꯗꯤ 257 ꯂꯣꯏꯅꯅ ꯂꯥꯏꯠ ꯏꯟꯐꯦꯟꯇ꯭ꯔꯤ ꯕꯇꯥꯂꯤꯌꯟ 502ꯒꯤ ꯔꯦꯖꯤꯁꯇꯦꯟꯁ ꯐꯣꯔꯁꯀ ꯑꯀꯟꯕ ꯃꯑꯣꯡꯗ ꯂꯥꯟ ꯁꯣꯛꯅꯔꯤ꯫ ꯃꯟꯗꯂꯦ PDFꯀꯤ ꯃꯥꯏꯀꯩꯗꯒꯤ ꯖꯨꯟꯇꯥꯅ ꯊꯥꯟꯕꯣ ꯕꯦꯁ ꯀꯦꯝꯞ ꯑꯃꯨꯛ ꯍꯟꯅ ꯂꯧꯁꯤꯟꯅꯅꯕ ꯍꯣꯠꯅꯔꯛꯂꯤꯕ ꯑꯁꯤꯒꯤ ꯃꯇꯥꯡꯗ ꯋꯥꯐꯝ ꯑꯃꯠꯇ ꯐꯣꯡꯗꯣꯛꯄ ꯂꯩꯇ꯭ꯔꯤ꯫ ꯃꯔꯛ ꯑꯁꯤꯗ ꯃ꯭ꯌꯥꯟꯃꯥꯔ ꯅꯦꯁꯅꯦꯜ ꯗꯦꯃꯣꯀ꯭ꯔꯦꯇꯤꯛ ꯑꯦꯂꯥꯌꯟꯁ ꯑꯥꯔꯃꯤꯅ ꯑꯋꯥꯡ ꯊꯪꯕ ꯁꯟ ꯁ꯭ꯇꯦꯠꯀꯤ ꯀꯣꯀꯥꯡ ꯔꯤꯖꯟ ꯃꯄꯨꯡ ꯐꯥꯅ ꯖꯨꯟꯇꯥꯗꯒꯤ ꯂꯧꯁꯤꯟꯕ ꯉꯝꯈ꯭ꯔꯦ꯫ ꯑꯗꯣ ꯍꯧꯖꯤꯛꯀꯤ ꯑꯣꯏꯅꯗꯤ ꯃꯌꯥꯝ ꯄꯥꯎꯁꯤ ꯃꯇꯥꯡ ꯑꯁꯤꯗ ꯂꯣꯏꯁꯤꯟꯖꯔꯒꯦ ꯑꯃꯁꯨꯡ ꯃꯌꯥꯝ ꯄꯨꯟꯅ ꯑꯅꯧꯕ ꯑꯞꯗꯦꯠ ꯉꯥꯏꯃꯤꯟꯅꯁꯤ꯫